ꯃꯌꯥꯝꯕꯨ ꯑꯍꯥꯟꯕꯃꯛꯇꯗ ꯏꯀꯣꯛ ꯅꯣꯟꯅ ꯇꯔꯥꯝꯅ ꯑꯣꯛꯆꯔꯤ꯫ ꯑꯩꯈꯣꯏꯅ ꯉꯁꯤꯁꯨ ꯃꯤꯌꯥꯝꯒꯤꯗꯃꯛ ꯄꯨꯔꯒ ꯂꯥꯛꯆꯔꯤ ꯑꯩꯈꯣꯏꯅ ꯊꯥꯖꯔꯛꯄ ꯋꯥꯔꯤꯗ ꯑꯩꯅꯕꯨ ꯍꯦꯔꯣ ꯑꯣꯏꯔꯗꯤ ꯃꯉꯥꯁꯨꯕ ꯇꯥꯡꯀꯛ꯫ ꯉꯁꯤꯒꯤ ꯃꯉꯥꯁꯨꯕ ꯇꯥꯡꯀꯛꯁꯤꯗꯅ ꯋꯥꯔꯤꯁꯤꯅ ꯀꯔꯤꯕꯨ ꯍꯥꯏꯔꯤꯕ, ꯀꯔꯤ ꯑꯣꯏꯔꯤꯕ ꯍꯥꯏꯕꯗꯣ ꯃꯌꯥꯝ ꯄꯨꯝꯅꯃꯛꯅ ꯋꯥꯔꯤꯁꯤ ꯇꯥꯔꯒ ꯑꯃꯨꯛ ꯈꯪꯃꯤꯟꯅꯔꯁꯤ꯫ ꯍꯧꯖꯤꯛ ꯇꯥꯕꯤꯔꯁꯤ ꯑꯩꯈꯣꯏꯅ ꯊꯥꯖꯔꯛꯄ ꯋꯥꯔꯤꯗ ꯑꯩꯅꯕꯨ ꯍꯦꯔꯣ ꯑꯣꯏꯔꯗꯤ ꯃꯉꯥꯁꯨꯕ ꯇꯥꯡꯀꯛ꯫ ꯔꯣꯖꯤ ꯃꯥꯒꯤ ꯂꯩꯀꯥꯏꯒꯤ ꯃꯃꯥꯟꯅꯕ ꯗꯤꯄꯛ ꯄꯨꯔꯒ ꯉꯥꯟꯊꯣꯏ ꯃꯈꯣꯏ ꯄꯨꯟꯅ ꯂꯝ ꯌꯦꯡꯕ ꯆꯠꯃꯤꯟꯅꯕꯅꯤ꯫ ꯅꯨꯃꯤꯠꯇꯨꯅ ꯑꯍꯥꯟꯕꯅꯤ ꯗꯤꯄꯛꯅ ꯉꯥꯟꯊꯣꯏꯕꯨ ꯃꯁꯛ ꯈꯪꯕ, ꯎꯕ꯫ ꯔꯣꯖꯤꯅꯁꯨ ꯃꯈꯣꯏꯒꯤ ꯃꯃꯥꯟꯅꯕꯤꯁꯤꯡ ꯑꯃꯗꯤ ꯉꯥꯟꯊꯣꯏꯗ ꯗꯤꯄꯛ ꯃꯁꯛ ꯇꯥꯛꯂꯦ꯫ ꯃꯈꯣꯏ ꯂꯩꯀꯥꯏꯒꯤ ꯃꯕꯨꯡꯁꯤꯡꯅꯤ, ꯌꯥꯝꯅ ꯆꯝꯕꯅꯤ꯫ ꯑꯩꯒ ꯃꯥꯒꯗꯤ ꯃꯇꯝ ꯑꯌꯥꯝꯕꯗ ꯐꯖꯅ ꯄꯨꯜꯂꯦ ꯍꯥꯏꯗꯨꯅ ꯋꯥꯔꯤ ꯀꯌꯥ ꯑꯃ ꯁꯥꯗꯨꯅ ꯗꯤꯄꯛꯀ ꯃꯈꯣꯏ ꯄꯨꯟꯅꯒ ꯃꯁꯛ ꯈꯪꯅꯍꯜꯂꯦ꯫ ꯐꯣꯇꯣ ꯀꯌꯥ ꯑꯃꯁꯨ ꯃꯈꯣꯏ ꯃꯁꯦꯟ ꯃꯁꯤꯡ ꯈꯪꯗꯅ ꯀꯥꯞꯈꯤ꯫ ꯅꯨꯃꯤꯗꯥꯡ ꯋꯥꯏꯔꯝ ꯄꯨꯡ 4:30ꯔꯣꯝ ꯇꯥꯔꯛꯄ ꯑꯗꯨꯋꯥꯏꯗ ꯃꯈꯣꯏ ꯄꯨꯟꯅ ꯃꯌꯨꯝꯗ ꯍꯜꯂꯛꯅꯔꯦ꯫ ꯃꯊꯪꯒꯤ ꯅꯣꯡꯉꯥꯟꯕꯗ ꯗꯤꯄꯛ ꯔꯣꯖꯤꯒꯤ ꯃꯅꯥꯛꯇ ꯂꯥꯛꯑꯦ꯫ ꯑꯗꯨꯒ ꯗꯤꯄꯛꯅ ꯔꯣꯖꯤꯗ ꯑꯁꯨꯝꯅ ꯍꯪꯉꯦ, "ꯔꯣꯖꯤ, ꯉꯔꯥꯡꯒꯤ ꯂꯝ ꯌꯦꯡꯕ ꯆꯠꯃꯤꯟꯅꯕ ꯅꯪꯒꯤ ꯅꯃꯥꯟꯅꯕꯤꯁꯤꯡꯗꯣ ꯂꯝꯁꯨ ꯌꯥꯝꯅ ꯂꯥꯞꯄꯦ, ꯑꯗꯨꯕꯨ ꯀꯔꯝꯅ ꯃꯁꯛ ꯈꯪꯅꯔꯤꯅꯣ? ꯀꯔꯝꯅ ꯇꯤꯟꯅꯔꯤꯅꯣꯕ?" ꯔꯣꯖꯤꯅ ꯈꯨꯝꯃꯦ, "ꯑꯗꯨꯕꯨꯔꯣ, ꯑꯩꯒ ꯃꯈꯣꯏꯒꯗꯤ ꯍꯥꯟꯅ ꯇꯤꯟꯅꯕ ꯅꯠꯇꯦꯗ꯫ ꯗꯥ ꯖꯤꯃꯤꯗꯣ ꯃꯥꯒ ꯍꯥꯟꯅ ꯇꯤꯟꯅꯕꯅꯦ꯫ ꯑꯗꯨꯗ ꯑꯩꯒꯁꯨ ꯃꯁꯛ ꯈꯪꯅꯧ ꯍꯥꯏꯕꯗꯒꯤ ꯑꯩꯒ ꯑꯃꯨꯛ ꯄꯨꯟꯕꯅꯦ, ꯈꯪꯅꯕꯅꯦ꯫ ꯀꯩꯗꯧꯔꯒꯦ?" ꯗꯤꯄꯛꯅ ꯍꯪꯉꯦ꯫ "ꯖꯤꯃꯤꯒ ꯇꯤꯟꯅꯕ ꯍꯥꯏꯔꯤꯕꯁꯤꯕꯨ ꯃꯥꯒ ꯅꯨꯡꯁꯤꯅꯕ ꯅꯨꯄꯤ ꯌꯥꯎꯕ꯭ꯔꯣ?" ꯔꯣꯖꯤꯅ ꯈꯨꯝꯃꯦ, "ꯑꯗꯨꯗꯤ ꯌꯥꯎꯗꯕꯅꯦ꯫ ꯌꯥꯝꯅ ꯆꯝꯅ ꯇꯤꯟꯅꯕꯅꯦ꯫ ꯑꯩꯅ ꯇꯤꯟꯅꯔꯤꯕ ꯑꯁꯤꯒꯨꯝꯅ ꯃꯥꯁꯨ ꯑꯗꯨꯝ ꯆꯝꯅ ꯇꯤꯟꯅꯕꯅꯦ꯫ ꯉꯔꯥꯡꯒꯤ ꯃꯤ ꯑꯉꯧꯕꯤ ꯉꯥꯟꯊꯣꯏ ꯍꯥꯏꯔꯤꯗꯣ ꯑꯗꯨꯒ ꯃꯥꯒ ꯇꯤꯟꯅꯕꯅꯦ꯫ ꯑꯗꯨꯗꯒꯤ ꯑꯩꯒ ꯃꯥꯒꯁꯨ ꯃꯁꯛ ꯈꯪꯅꯔꯦ꯫ ꯃꯥꯅ ꯇꯧꯔꯒꯅꯦ ꯑꯩꯈꯣꯏ ꯄꯨꯟꯅ ꯃꯁꯛ ꯈꯪꯅꯍꯜꯂꯤꯕ꯫ ꯃꯈꯣꯏ ꯍꯥꯟꯅ ꯇꯤꯟꯅꯔꯛꯄꯗꯤ ꯃꯇꯝ ꯌꯥꯝꯅ ꯀꯨꯏꯔꯕ ꯖꯥꯠꯅꯤꯗ꯫" ꯗꯤꯄꯛꯅ ꯑꯃ ꯈꯨꯝꯃꯦ, "ꯑꯣ, ꯀꯣꯏꯗꯤ ꯀꯣꯏꯗꯕ?" ꯔꯣꯖꯤꯅ, "ꯎꯝ, ꯀꯣꯏꯗꯕꯅꯦ꯫" ꯗꯤꯄꯛꯅ, "ꯐꯔꯦ, ꯑꯗꯨꯗꯤ ꯑꯩ ꯆꯠꯂꯒꯦ꯫" ꯑꯁꯨꯝꯅ ꯍꯥꯏꯔꯒ ꯗꯤꯄꯛ ꯐꯨꯛ ꯍꯧꯒꯠꯂꯦ꯫ ꯔꯣꯖꯤꯅ ꯍꯪꯉꯦ, "ꯉꯥꯏꯈꯣꯅꯦ, ꯅꯪꯅ ꯂꯥꯛꯂꯤꯕꯗꯨꯕꯨ ꯀꯔꯤ ꯍꯪꯕꯒꯤꯅꯣ? ꯅꯪꯒꯤꯁꯦ ꯀꯩꯅꯣꯝꯃ ꯍꯥꯏꯅꯤꯡꯕ ꯃꯥꯜꯂꯦ꯫ ꯀꯔꯤ ꯋꯥꯅꯣ ꯍꯥꯏꯔꯝꯃꯣ, ꯑꯩ ꯌꯥꯝꯅ ꯆꯤꯡꯅꯩꯕ꯫" ꯗꯤꯄꯛꯅ, "ꯀꯩꯁꯨꯝ ꯅꯠꯇꯦꯗ, ꯑꯩ ꯀꯣꯟꯅ ꯍꯥꯏꯔꯒꯦ꯫" ꯑꯁꯨꯝꯅ ꯍꯥꯏꯔꯝꯂꯒ ꯗꯤꯄꯛ ꯅꯣꯛꯐꯦꯠ ꯇꯧꯅ ꯆꯠꯈꯤ꯫ ꯗꯤꯄꯛ ꯃꯥꯒꯤ ꯃꯌꯨꯝ ꯌꯧꯔꯦ꯫ ꯃꯌꯨꯝ ꯌꯧꯔꯕ ꯀꯥꯟꯗ ꯅꯨꯡꯉꯥꯏ ꯅꯨꯡꯉꯥꯏꯕ ꯋꯥꯈꯜ ꯀꯌꯥ ꯑꯃ ꯈꯜꯂꯦ꯫ ꯉꯔꯥꯡ ꯂꯝ ꯌꯦꯡꯕꯗ ꯄꯨꯜꯂꯨꯕ ꯃꯃꯥꯟꯅꯕꯤꯁꯤꯡ ꯑꯗꯨꯒꯤ ꯃꯔꯛꯇꯒꯤ ꯑꯃꯇꯪꯗꯤ ꯀꯣꯏꯔꯒꯦ ꯍꯥꯏꯗꯨꯅ ꯗꯤꯄꯛ ꯈꯜꯂꯦ꯫ ꯑꯗꯨꯕꯨ ꯃꯇꯝ ꯈꯔ ꯄꯨꯜꯂꯕ ꯀꯥꯟꯗ ꯑꯣꯏꯅ ꯀꯣꯏꯔꯒꯦ ꯍꯥꯏꯗꯨꯅꯁꯨ ꯗꯤꯄꯛꯅ ꯈꯜꯂꯦ꯫ ꯅꯨꯃꯤꯠꯇꯨꯒꯤ ꯃꯇꯨꯡꯗ ꯔꯣꯖꯤ ꯃꯥꯒꯤ ꯃꯃꯥꯟꯅꯕꯤꯁꯤꯡꯒ ꯄꯨꯟꯕ ꯃꯇꯝꯗ ꯗꯤꯄꯛꯁꯨ ꯌꯥꯎꯅꯕ ꯍꯦꯛꯇ ꯍꯣꯠꯅꯕꯅꯤ꯫ ꯑꯗꯨꯕꯨ ꯃꯈꯣꯏ ꯃꯁꯦꯟꯗꯤ ꯄꯥꯛꯅ ꯄꯨꯟꯗ꯭ꯔꯦ꯫ ꯗꯤꯄꯛ ꯃꯊꯪꯒꯤ ꯅꯨꯃꯤꯠ ꯑꯃꯗ ꯖꯤꯃꯤꯒꯤ ꯌꯨꯝꯗ ꯂꯥꯛꯑꯦ꯫ ꯖꯤꯃꯤꯁꯨ ꯃꯇꯝ ꯑꯗꯨꯗ ꯃꯃꯥꯟꯅꯕꯤꯒꯤ ꯂꯨꯍꯣꯡꯕ ꯂꯣꯏꯔꯗꯨꯅ ꯃꯌꯨꯝꯗ ꯍꯜꯂꯛꯂꯕꯅꯤ꯫ ꯖꯤꯃꯤꯅ ꯃꯥꯒꯤ ꯀꯥꯗ ꯐꯝꯂꯤꯉꯩ ꯗꯤꯄꯛ ꯖꯤꯃꯤꯒꯤ ꯃꯅꯥꯛ ꯇꯝꯅ ꯄꯔꯞ ꯄꯔꯞ ꯆꯪꯂꯛꯑꯦ꯫ ꯗꯤꯄꯛ ꯆꯪꯂꯛꯄꯗꯨ ꯎꯕꯗ ꯖꯤꯃꯤꯅ, "ꯑꯦ, ꯗꯤꯄꯛ, ꯀꯔꯤ ꯊꯕꯛꯀꯤꯅꯣ? ꯌꯥꯝ ꯊꯥꯖꯗꯅ?" ꯗꯤꯄꯛꯅ ꯑꯃꯨꯛ ꯈꯨꯝꯃꯦ, "ꯖꯤꯃꯤ, ꯑꯩ ꯅꯪꯒ ꯋꯥꯔꯤ ꯑꯝꯇ ꯁꯥꯟꯅꯒꯦ ꯂꯥꯛꯂꯤꯕꯅꯦ꯫ ꯊꯕꯛ ꯌꯥꯝꯅ ꯆꯤꯟꯕ꯭ꯔꯥ?" ꯖꯤꯃꯤꯅ ꯈꯨꯝꯃꯦ, "ꯆꯤꯟꯗꯦ, ꯀꯔꯤꯅꯣ ꯍꯦꯛꯇ ꯍꯥꯏꯌꯨꯅꯦ꯫" ꯗꯤꯄꯛꯅ ꯑꯃꯨꯛ ꯈꯨꯝꯃꯦ, "ꯖꯤꯃꯤ, ꯑꯩꯗꯤ ꯍꯥꯟꯅꯁꯨ ꯈꯪꯗꯦ, ꯅꯪꯗꯤ ꯄꯨꯔꯥ ꯍꯤꯠꯀꯤ ꯃꯤ ꯑꯣꯏꯔꯝꯂꯤꯌꯦ꯫ ꯑꯗꯣ ꯅꯪꯒ ꯇꯤꯟꯅꯕ ꯅꯃꯥꯟꯅꯕꯤꯁꯤꯡ ꯑꯗꯨꯗꯒꯤ ꯑꯩꯒꯤꯁꯨ ꯅꯨꯄꯤ ꯑꯝꯇ ꯈꯪꯅꯍꯜꯂꯨꯗꯅ꯫" ꯖꯤꯃꯤꯅ ꯈꯨꯝꯃꯦ, "ꯑꯦ, ꯀꯅꯥ ꯏꯃꯥꯟꯅꯕꯤꯅꯣ? ꯑꯩꯗꯤ ꯒ꯭ꯌꯥꯟ ꯇꯥꯗ꯭ꯔꯦ꯫ ꯀꯗꯥꯏꯗꯒꯤꯅꯣ ꯅꯪꯅ ꯍꯥꯏꯔꯤꯗꯨꯕꯣ?" ꯗꯤꯄꯛꯅ ꯈꯨꯝꯃꯦ, "ꯑꯁ, ꯅꯪꯅ ꯃꯁꯛ ꯈꯪꯅꯍꯟꯕ ꯔꯣꯖꯤ ꯈꯣꯏꯒꯁꯨ ꯃꯁꯛ ꯈꯪꯅꯕ ꯅꯨꯄꯤꯗꯣ, ꯃꯈꯣꯏꯒꯤ ꯃꯔꯛꯇꯒꯤ ꯑꯃꯇꯪ ꯍꯥꯏꯕ꯫" ꯖꯤꯃꯤꯅ, "ꯑꯦ, ꯅꯪꯗꯤ ꯃꯈꯣꯏꯕꯨꯗꯤ ꯀꯗꯥꯏꯗ ꯎꯔꯤꯕ? ꯀꯔꯝꯅ ꯈꯪꯂꯤꯅꯣꯕ?" ꯗꯤꯄꯛꯅ, "ꯑꯁ, ꯅꯍꯥꯟ ꯅꯣꯡꯃ ꯔꯣꯖꯤꯗꯣ ꯃꯈꯣꯏꯒꯤ ꯃꯃꯥꯟꯅꯕꯤꯁꯤꯡ ꯂꯝ ꯌꯦꯡꯕ ꯆꯠꯀꯅꯤ ꯍꯥꯏꯅꯕꯅꯦ꯫ ꯑꯗꯨꯗ ꯃꯥꯒ ꯆꯠꯃꯤꯟꯅꯅꯕ ꯃꯤ ꯂꯩꯇꯦ ꯍꯥꯏꯕꯗꯒꯤ ꯑꯩꯒ ꯆꯠꯃꯤꯟꯅꯔꯨꯕꯅꯦ꯫ ꯅꯨꯃꯤꯠꯇꯨꯗ ꯑꯩꯅ ꯎꯕꯅꯦꯕ꯫ ꯖꯤꯃꯤ, ꯑꯁ, ꯃꯈꯣꯏꯒꯤ ꯃꯃꯥꯟꯅꯕꯤꯁꯤꯡ ꯑꯗꯣ ꯂꯣꯏꯅ ꯐꯖꯩ, ꯑꯋꯥꯠꯄ ꯑꯃꯠꯇ ꯂꯩꯇꯦ꯫ ꯑꯗꯨꯒꯤꯅꯦ ꯑꯩꯅ ꯔꯣꯖꯤꯗ ꯍꯪꯕꯀꯥꯟꯗ ꯅꯪꯒ ꯍꯥꯟꯅ ꯇꯤꯟꯅꯕꯅꯤ ꯍꯥꯏ꯫ ꯑꯗꯣ ꯀꯃꯥꯏꯅ ꯇꯧꯕꯅꯣꯕ? ꯅꯪꯅ ꯈꯔ ꯈꯔ ꯀꯣꯏꯕ ꯆꯠꯄꯗꯣ ꯑꯩꯁꯨ ꯌꯥꯎꯒꯦꯕ꯫" ꯖꯤꯃꯤꯅ, "ꯑꯣ, ꯅꯍꯥꯟ ꯅꯣꯡꯃ ꯂꯝ ꯌꯦꯡꯕ ꯆꯠꯂꯦ ꯍꯥꯏꯕꯗꯨꯔꯣ? ꯍꯩꯃꯥ, ꯑꯗꯨꯒꯤ ꯅꯨꯃꯤꯠꯇꯨꯕꯨ ꯅꯪ ꯌꯥꯎꯕ꯭ꯔꯥꯅꯦ?" ꯗꯤꯄꯛꯅ, "ꯎꯝ, ꯑꯩ ꯌꯥꯎꯋꯦ꯫ ꯅꯨꯃꯤꯠꯇꯨꯗꯅꯦ ꯑꯩꯅ ꯃꯈꯣꯏ ꯃꯌꯥꯝꯕꯨ ꯃꯁꯛ ꯈꯪꯂꯤꯕ꯫ ꯑꯁ, ꯃꯈꯣꯏ ꯀꯥꯡꯕꯨꯁꯦ ꯄꯨꯟꯕ ꯂꯣꯏꯅꯕꯁꯨ ꯌꯥꯝ ꯅꯨꯡꯉꯥꯏ꯫ ꯈꯪꯗꯦ, ꯅꯪꯅ ꯃꯊꯪꯒꯤ ꯀꯥꯟꯗ ꯃꯈꯣꯏꯒ ꯄꯨꯟꯕ ꯂꯣꯏꯅꯕ ꯇꯥꯔꯕꯗꯤ ꯑꯩꯉꯣꯟꯗ ꯄꯥꯎ ꯍꯥꯏꯔꯛꯎꯀꯣ, ꯑꯩꯁꯨ ꯂꯥꯛꯀꯦꯕ꯫ ꯑꯗꯣ ꯑꯩꯗꯤ ꯉꯁꯤꯗꯒꯤ ꯅꯪꯅ ꯊꯕꯛ ꯆꯠꯄ ꯇꯥꯔꯕ, ꯅꯪꯅ ꯀꯔꯤꯒꯨꯝꯕ ꯑꯃ ꯊꯣꯛꯄ ꯇꯥꯔꯕꯗꯤ ꯑꯩꯗ ꯂꯥꯛꯀꯗꯧꯔꯤꯕꯅꯦ꯫ ꯑꯩꯈꯣꯏ ꯑꯅꯤ ꯍꯟꯗꯛꯇꯤ ꯃꯇꯝ ꯈꯔ ꯄꯨꯟꯗꯕ ꯌꯥꯔꯔꯣꯏ꯫" ꯗꯤꯄꯛꯀꯤ ꯋꯥꯗꯨ ꯇꯥꯕꯗ ꯖꯤꯃꯤ ꯋꯥꯗꯤ ꯑꯃꯠꯇ ꯉꯥꯡꯗꯦ꯫ ꯃꯆꯤꯟꯗꯒꯤ ꯅꯣꯛꯐꯦꯠ ꯇꯧꯅ ꯌꯦꯡꯉꯤ꯫ ꯖꯤꯃꯤꯅ ꯑꯗꯨꯝ ꯅꯣꯛꯄ ꯃꯇꯝꯗ ꯗꯤꯄꯛꯅ ꯍꯥꯏꯔꯛꯏ, "ꯑꯁ, ꯐꯥꯒꯤ ꯅꯠꯇꯦꯃꯦ, ꯅꯪꯅ ꯀꯣꯏꯕ ꯆꯠꯄꯗꯣ ꯑꯩꯁꯨ ꯂꯥꯛꯀꯦꯕ, ꯂꯥꯛꯍꯟꯒꯅꯤ ꯍꯥꯏꯌꯣ꯫" ꯖꯤꯃꯤꯅ ꯈꯨꯝꯃꯤ, "ꯍꯣꯏ, ꯆꯠꯃꯤꯟꯅꯁꯦ꯫ ꯑꯗꯨꯕꯨ ꯑꯩꯗꯤ ꯃꯈꯣꯏꯒꯗꯤ ꯌꯥꯝꯅ ꯆꯝꯅ ꯂꯣꯏꯅꯕꯅꯦ, ꯆꯝꯅ ꯇꯤꯟꯅꯕꯅꯦ꯫ ꯑꯇꯣꯞꯄ ꯑꯍꯦꯟꯕ ꯋꯥꯔꯤꯗꯤ ꯑꯃꯠꯇ ꯐꯥꯎꯕ ꯁꯥꯟꯅꯕ ꯅꯠꯇꯦ꯫ ꯅꯪꯅ ꯄꯥꯝꯖꯕ ꯈꯣꯏꯗꯥꯕ ꯂꯩꯔꯕꯁꯨ ꯅꯁꯥꯅ ꯍꯥꯏꯖꯧ, ꯑꯩꯅ ꯍꯥꯏꯕꯗꯤ ꯉꯝꯂꯣꯏ꯫" ꯗꯤꯄꯛꯅ ꯈꯨꯝꯃꯦ, "ꯑꯗꯨꯕꯨꯗꯤ ꯑꯩ ꯊꯣꯛꯄ ꯍꯥꯏꯅꯖꯒꯦ꯫ ꯈꯪꯗꯦꯗ, ꯃꯈꯣꯏ ꯃꯌꯥꯝꯒꯤ ꯃꯔꯛꯇꯒꯤ ꯑꯩꯅ ꯈ꯭ꯋꯥꯏꯗꯒꯤ ꯄꯥꯝꯖꯕ, ꯑꯩꯅ ꯈ꯭ꯋꯥꯏꯗꯒꯤ ꯈꯣꯏꯗꯥꯖꯕ ꯅꯨꯄꯤ ꯑꯃꯗꯤ ꯌꯥꯎꯔꯕꯅꯦ꯫" ꯋꯥꯍꯩꯗꯣ ꯍꯥꯏꯔꯛꯄꯗ ꯖꯤꯃꯤ ꯈꯔꯗꯤ ꯄꯥꯈꯠꯂꯦ꯫ ꯃꯁꯥꯗ ꯁ꯭ꯋꯥꯏ ꯂꯥꯎꯏ꯫ ꯖꯤꯃꯤꯅ ꯌꯥꯝꯅ ꯄꯥꯈꯠꯅ ꯑꯁꯨꯝꯅ ꯍꯪꯉꯤ, "ꯀꯅꯥ ꯅꯨꯄꯤꯅꯣꯅꯦ ꯃꯈꯣꯏ ꯃꯌꯥꯝꯒꯤ ꯃꯔꯛꯇꯒꯤ ꯅꯪꯅ ꯈꯣꯏꯗꯥꯖꯕ ꯄꯥꯝꯖꯔꯤꯗꯨꯕꯣ? ꯑꯩꯁꯨ ꯃꯁꯛ ꯈꯪꯒꯦꯕ꯫" ꯗꯤꯄꯛꯅ, "ꯑꯁ, ꯑꯩ ꯀꯅꯥꯅꯣ ꯀꯔꯤꯅꯣ ꯍꯥꯏꯕꯗꯤ ꯐꯖꯅ ꯈꯪꯗꯦ꯫ ꯑꯗꯣ ꯑꯩꯅ ꯍꯥꯏꯔꯤꯕꯁꯤꯅꯤ, ꯍꯟꯗꯛꯇꯤ ꯅꯪꯅ ꯆꯠꯄ ꯃꯇꯝꯗꯣ ꯑꯩꯁꯨ ꯂꯥꯛꯀꯗꯧꯔꯤꯕꯅꯤ꯫ ꯑꯩ ꯆꯠꯂꯒꯦ꯫" ꯑꯁꯨꯝꯅ ꯍꯥꯏꯔꯝꯂꯒ ꯗꯤꯄꯛ ꯋꯥꯈꯜ ꯌꯥꯝꯅ ꯅꯨꯡꯉꯥꯏꯅ ꯃꯌꯨꯝꯗ ꯆꯠꯈꯤ꯫ ꯗꯤꯄꯛ ꯆꯠꯈ꯭ꯔꯕ ꯀꯥꯟꯗ ꯖꯤꯃꯤ ꯃꯇꯣꯝꯇ ꯂꯩꯍꯧꯔꯦ꯫ ꯑꯗꯨꯕꯨ ꯃꯥꯒꯤ ꯋꯥꯈꯜꯗꯤ ꯌꯥꯝꯅ ꯆꯔꯥꯡꯅꯩ꯫ ꯇꯧꯐꯝ ꯂꯥꯛꯐꯝ ꯈꯪꯕ ꯅꯠꯇꯦ꯫ ꯃꯇꯣꯝꯇ ꯈꯜꯂꯦ, "ꯑꯩꯒꯤꯁꯤꯕꯨ ꯍꯥꯏꯗꯣꯛꯄꯅ ꯐꯒꯗꯧꯔꯤꯕ꯭ꯔꯥ? ꯀꯔꯤꯒꯨꯝꯕ ꯍꯥꯏꯗꯣꯛꯇꯕ ꯇꯥꯔꯒꯅ ꯍꯌꯦꯡ ꯃꯥꯅ ꯄꯥꯝꯖꯕ ꯈꯣꯏꯗꯥꯖꯕ ꯅꯨꯄꯤꯗꯨꯕꯨ ꯉꯥꯟꯊꯣꯏ ꯑꯣꯏꯔꯝꯕ ꯇꯥꯔꯒꯅ ꯀꯔꯤ ꯀꯝꯗꯧꯕ? ꯍꯥꯏꯈꯤꯕꯅ ꯐꯒꯗ꯭ꯔꯥꯅꯦ? ꯀꯔꯤꯒꯨꯝꯕ ꯍꯥꯏꯔꯨꯔꯒꯅ ꯉꯥꯟꯊꯣꯏꯅ ꯑꯃꯨꯛ ꯑꯩꯉꯣꯟꯗ ꯀꯔꯤ ꯍꯥꯏꯔꯛꯄ? ꯑꯁ, ꯑꯩ ꯃꯊꯥ ꯁꯥꯔꯦꯗ꯫" ꯑꯁꯨꯝꯅ ꯈꯜꯂꯒ ꯖꯤꯃꯤ ꯉꯥꯏꯍꯥꯛꯇꯪꯗꯤ ꯋꯥꯈꯜ ꯀꯌꯥ ꯑꯃ ꯑꯗꯨꯝ ꯈꯜꯂꯒ ꯂꯩꯈꯤ꯫ ꯀꯣꯟꯅꯊꯪꯗ ꯉꯥꯟꯊꯣꯏꯗ ꯐꯣꯟ ꯇꯧꯒꯦ ꯍꯥꯏꯗꯨꯅ ꯖꯤꯃꯤꯅ ꯐꯣꯟ ꯇꯧꯁꯤꯜꯂꯦ꯫ ꯉꯥꯟꯊꯣꯏꯁꯨ ꯐꯣꯟꯗꯨ ꯄꯥꯏꯈꯠꯂꯛꯏ꯫ ꯐꯣꯟ ꯄꯥꯏꯈꯠꯂꯛꯄ ꯃꯇꯝꯗ ꯖꯤꯃꯤꯅ ꯍꯥꯏꯔꯦ, "ꯉꯥꯟꯊꯣꯏ, ꯑꯩ ꯀꯩꯅꯣꯝꯃ ꯍꯥꯏꯒꯦ, ꯅꯪ ꯌꯥꯒꯗ꯭ꯔꯥ?" ꯉꯥꯟꯊꯣꯏꯅ ꯈꯨꯝꯃꯤ, "ꯀꯔꯤ ꯋꯥꯅꯣ ꯍꯥꯏꯌꯣ, ꯅꯪꯅ ꯍꯥꯏꯕ ꯋꯥꯗꯕꯨ ꯑꯩꯅ ꯌꯥꯗꯕ ꯌꯥꯎꯕ꯭ꯔꯥꯅꯦ?" ꯖꯤꯃꯤꯅ ꯍꯪꯉꯤ, "ꯉꯥꯟꯊꯣꯏ, ꯅꯪꯒꯤ ꯑꯩꯒꯤ ꯃꯔꯤꯁꯦ ꯀꯌꯥꯝ ꯀꯨꯏꯅ ꯂꯣꯠꯁꯤ ꯍꯥꯏꯔꯤꯕꯅꯣ? ꯑꯩꯗꯤ ꯏꯃꯥꯟꯅꯕ ꯏꯃꯥꯟꯅꯕꯤꯁꯤꯡꯗ ꯈꯪꯍꯟꯕꯗꯣ ꯑꯩ ꯌꯥꯝꯅ ꯄꯥꯝꯃꯦ꯫ ꯍꯌꯦꯡ ꯀꯔꯤꯒꯨꯝꯕꯗ ꯑꯁꯨꯝꯅ ꯍꯥꯏꯗꯣꯛꯈꯤꯗꯕ ꯑꯁꯤꯅ ꯑꯋꯥꯕ ꯈꯨꯗꯣꯡꯊꯤꯕ ꯇꯥꯒꯗ꯭ꯔꯥ ꯍꯥꯏꯗꯨꯅ ꯑꯩ ꯌꯥꯝꯅ ꯆꯤꯡꯅꯩ꯫ ꯍꯥꯏꯗꯣꯛꯈ꯭ꯔꯁꯤꯕ?" ꯉꯥꯟꯊꯣꯏꯅ ꯈꯨꯝꯃꯦ, "ꯑꯁ, ꯌꯥꯅꯤꯕ, ꯌꯥꯝꯅ ꯄꯥꯈꯠ ꯆꯥꯎꯃꯜꯂꯦ ꯅꯪ꯫ ꯀꯩꯁꯨꯝ ꯇꯧꯔꯣꯏꯌꯦ꯫ ꯑꯩꯅꯁꯨ ꯑꯩꯒꯤ ꯏꯃꯥꯟꯅꯕꯤꯁꯤꯡꯗ ꯅꯪꯒ ꯑꯩꯒꯁꯦ ꯌꯥꯝꯅ ꯆꯝꯅ ꯇꯤꯟꯅꯕꯅꯤ ꯍꯥꯏꯕꯅꯦ꯫ ꯑꯗꯨꯕꯨ ꯀꯔꯤꯒꯨꯝꯕ ꯃꯈꯣꯏꯅ ꯑꯃꯨꯛ ꯅꯪꯒ ꯑꯩꯒ ꯅꯨꯡꯁꯤꯅꯩ, ꯈꯪꯅꯩ ꯍꯥꯏꯕꯁꯤ ꯈꯪꯈꯤꯕ ꯇꯥꯔꯕꯗꯤ ꯑꯩꯕꯨ ꯃꯆꯤꯟ ꯊꯤ, ꯑꯣꯏꯗꯕ ꯉꯥꯡꯉꯤ ꯍꯥꯏꯗꯨꯅ ꯃꯈꯣꯏꯅ ꯁꯥꯎꯅꯦꯕ꯫ ꯑꯗꯣ ꯃꯇꯝ ꯈꯔꯗꯤ ꯅꯪ ꯋꯥꯔꯁꯨ ꯋꯥꯅ ꯈꯥꯡꯉꯨ꯫ ꯃꯇꯝ ꯑꯃꯗꯤ ꯁꯣꯏꯗꯅ ꯂꯥꯛꯀꯅꯤ꯫ ꯍꯌꯦꯡ ꯃꯇꯝ ꯑꯗꯨꯗ ꯑꯣꯏꯅ ꯐꯖꯅ ꯍꯥꯏꯗꯣꯛꯈꯤꯁꯦꯕ꯫ ꯉꯁꯤ ꯉꯁꯤꯃꯛꯀꯤꯗꯤ ꯂꯣꯠꯂꯒ ꯊꯝꯁꯤ꯫" ꯖꯤꯃꯤꯅ ꯈꯨꯝꯃꯤ, "ꯉꯥꯟꯊꯣꯏ, ꯅꯪ ꯁꯥꯎꯔꯤ ꯁꯥꯎꯒꯅꯨ꯫ ꯅꯪꯅ ꯇꯧꯔꯤꯕ ꯃꯑꯣꯡ ꯃꯇꯧ ꯑꯁꯦ ꯑꯩ ꯌꯥꯝꯅ ꯆꯤꯡꯅꯩ꯫ ꯀꯔꯤꯒꯤꯅꯣ? ꯅꯪ ꯑꯩ ꯈꯪꯅꯔꯦ, ꯅꯨꯡꯁꯤꯅꯔꯦ, ꯑꯗꯨꯕꯨ ꯅꯪꯒꯤ ꯅꯃꯥꯟꯅꯕꯤꯁꯤꯡꯗ ꯅꯪꯅ ꯍꯥꯏꯗꯣꯛꯄ ꯇꯥꯛꯊꯣꯛꯄꯗꯣ ꯇꯜꯂꯦꯕ꯫ ꯅꯍꯥꯛꯁꯦ ꯂꯣꯟꯅ ꯑꯔꯣꯟꯕ ꯊꯕꯛ ꯈꯔꯗꯤ ꯇꯧꯕ ꯃꯥꯜꯂꯦ꯫ ꯑꯩꯉꯣꯟꯗ ꯃꯤꯅꯝꯒꯅꯨ, ꯑꯁꯦꯡꯕꯗꯣ ꯍꯥꯏꯌꯣ꯫ ꯑꯩꯒꯤ ꯂꯩꯀꯥꯏꯒꯤ ꯏꯆꯟꯅꯨꯄꯤ ꯔꯣꯖꯤꯗ ꯐꯥꯎꯕ ꯅꯪꯅ ꯇꯥꯛꯊꯣꯛꯀꯅꯨ ꯍꯥꯏꯕꯗꯒꯤ ꯑꯩ ꯉꯁꯤ ꯐꯥꯎꯕ ꯀꯔꯤꯃꯠꯇ ꯍꯥꯏꯗꯕꯅꯦ꯫ ꯑꯗꯨꯒ ꯅꯪꯒꯤ ꯂꯩꯀꯥꯏꯒꯤ ꯅꯃꯥꯟꯅꯕꯤꯁꯤꯡꯗꯁꯨ ꯉꯁꯤ ꯐꯥꯎꯕ ꯍꯥꯏꯗꯣꯛꯇꯦ, ꯇꯥꯛꯊꯣꯛꯇꯦ꯫ ꯑꯁꯤꯗ ꯅꯪꯅ ꯇꯧꯔꯤꯕ, ꯑꯁꯤꯗ ꯅꯪꯅ ꯁꯥꯟꯅꯔꯤꯕ ꯂꯤꯂꯥꯁꯦ ꯑꯩ ꯀꯔꯤꯅꯣ ꯍꯥꯏꯕ ꯒ꯭ꯌꯥꯟ ꯇꯥꯗ꯭ꯔꯦ꯫ ꯑꯁꯦꯡꯕꯗꯣ ꯑꯩꯉꯣꯟꯗ ꯐꯖꯅ ꯍꯥꯏꯌꯣ, ꯑꯩꯁꯨ ꯈꯪꯒꯦ꯫" ꯉꯥꯟꯊꯣꯏꯅ ꯈꯨꯝꯃꯤ, "ꯑꯩꯅ ꯋꯥ ꯂꯣꯠꯄ, ꯑꯣꯏꯗꯕ ꯉꯥꯡꯕꯗꯤ ꯀꯔꯤꯃꯠꯇ ꯂꯩꯇꯦ꯫ ꯍꯣꯏ, ꯅꯪꯅ ꯌꯥꯝꯅ ꯅꯨꯡꯉꯥꯏꯇ꯭ꯔꯒꯅ ꯑꯩ ꯋꯥ ꯑꯃ ꯍꯥꯏꯒꯦ꯫ ꯑꯩꯒꯤꯁꯨ ꯏꯃꯥꯟꯅꯕꯤ ꯑꯃꯗ ꯑꯩ ꯍꯥꯏꯗꯣꯛꯂꯒꯦ, ꯑꯗꯨꯒ ꯅꯪꯒꯤꯁꯨ ꯅꯃꯥꯟꯅꯕ ꯑꯃꯗ ꯍꯥꯏꯗꯣꯛꯂꯣ꯫ ꯅꯈꯣꯏꯒꯤ ꯅꯆꯟꯅꯨꯄꯤ ꯔꯣꯖꯤꯗꯗꯤ ꯅꯪꯒ ꯑꯩꯒ ꯅꯨꯡꯁꯤꯅꯩ ꯈꯪꯅꯩ ꯍꯥꯏꯕꯁꯦ ꯍꯥꯏꯗꯣꯛꯀꯅꯨ꯫ ꯑꯁꯤꯃꯇꯪꯗꯤ ꯌꯥꯕꯤꯌꯨ꯫" ꯖꯤꯃꯤꯅ ꯍꯪꯉꯤ, "ꯀꯔꯤꯒꯤꯅꯣ? ꯅꯪꯒ ꯇꯤꯟꯅꯕ ꯅꯃꯥꯟꯅꯕꯤꯁꯤꯡ ꯄꯨꯟꯅ ꯍꯥꯏꯗꯣꯛꯄ ꯈꯪꯍꯟꯕꯗꯤ ꯀꯔꯤ ꯀꯥꯏꯕꯒꯦ?" ꯉꯥꯟꯊꯣꯏꯅ, "ꯃꯔꯝ ꯑꯃ ꯂꯩ꯫ ꯍꯌꯦꯡ ꯀꯣꯟꯅ ꯑꯩ ꯃꯔꯝꯗꯣ ꯍꯥꯏꯒꯦꯕ꯫ ꯄ꯭ꯂꯤꯖ, ꯑꯁꯤꯃꯇꯪꯗꯤ ꯌꯥꯕꯤꯌꯣꯕ꯫" ꯖꯤꯃꯤꯁꯨ ꯌꯥꯅꯤꯡꯗ ꯌꯥꯅꯤꯡꯗ ꯉꯥꯟꯊꯣꯏꯅ ꯍꯥꯏꯔꯤꯕ ꯋꯥꯗꯣ ꯌꯥꯔꯦ꯫ ꯉꯥꯟꯊꯣꯏꯅ ꯑꯃꯨꯛꯀꯁꯨ ꯑꯁꯨꯝꯅ ꯍꯥꯏꯔꯛꯈꯤ, "ꯑꯗꯣ ꯅꯪꯒ ꯑꯩꯒ ꯅꯨꯡꯁꯤꯅꯩ ꯍꯥꯏꯅ ꯑꯩꯅ ꯏꯃꯥꯟꯅꯕꯤꯗ ꯍꯥꯟꯅ ꯍꯥꯏꯗꯣꯛꯄꯗꯤ ꯌꯥꯔꯣꯏ꯫ ꯅꯪꯅ ꯅꯧꯅ ꯑꯃꯨꯛ ꯑꯩꯁꯦ ꯍꯪꯕ ꯁꯥꯎ꯫ ꯏꯃꯥꯟꯅꯕꯤꯗꯣ ꯑꯩ ꯍꯥꯏꯔꯛꯀꯦ, ꯃꯉꯣꯟꯗ ꯄꯥꯎ ꯆꯦꯜꯂꯛꯑꯣ, ꯑꯗꯨꯒ ꯃꯥꯅ ꯑꯃꯨꯛ ꯑꯩꯉꯣꯟꯗ ꯄꯥꯎꯁꯦ ꯇꯝꯂꯛꯁꯅꯨ꯫ ꯃꯇꯝꯗꯨꯗ ꯑꯩꯅ ꯌꯥꯕ ꯁꯥꯒꯦꯕ ꯀꯣ꯫" ꯖꯤꯃꯤ ꯇꯁꯦꯡꯅꯃꯛ ꯒ꯭ꯌꯥꯟ ꯃꯝꯃꯅꯤ꯫ ꯉꯥꯟꯊꯣꯏꯅ ꯁꯥꯟꯅꯔꯤꯕ, ꯉꯥꯟꯊꯣꯏꯅ ꯍꯥꯏꯔꯤꯕ ꯋꯥꯁꯤꯡ ꯑꯗꯣ ꯃꯍꯥꯛ ꯄꯥꯝꯗꯤ ꯄꯥꯝꯖꯗꯕꯅꯤ꯫ ꯑꯗꯨꯕꯨ ꯉꯥꯟꯊꯣꯏꯅ ꯍꯥꯏꯔꯕꯅꯤꯅ ꯀꯔꯤ ꯎꯄꯥꯏ ꯂꯩ? ꯌꯥꯅꯤꯡꯗꯦ ꯌꯥꯅꯤꯡꯗꯦ ꯌꯥꯔꯦ꯫ ꯅꯨꯃꯤꯠꯇꯨꯒꯤ ꯃꯇꯨꯡ ꯅꯨꯃꯤꯠ ꯅꯤꯅꯤꯃꯨꯛ ꯂꯩꯔꯒ ꯉꯥꯟꯊꯣꯏꯅ ꯍꯥꯏꯔꯛꯄ, ꯃꯍꯥꯛꯀꯤ ꯃꯃꯥꯟꯅꯕꯤ ꯑꯗꯨꯗ ꯖꯤꯃꯤꯅ ꯄꯥꯎ ꯆꯦꯜꯂꯦ꯫ ꯉꯥꯟꯊꯣꯏꯕꯨ ꯅꯨꯡꯁꯤ, ꯑꯃꯨꯛꯇ ꯍꯥꯏꯕꯤꯌꯨ ꯍꯥꯏꯗꯨꯅ ꯄꯥꯎ ꯍꯥꯏꯔꯛꯄꯗꯒꯤ ꯃꯃꯥꯟꯅꯕꯤ ꯑꯗꯨꯅ ꯉꯥꯟꯊꯣꯏꯗ ꯄꯥꯎ ꯍꯥꯏꯔꯦ꯫ ꯉꯥꯟꯊꯣꯏꯁꯨ ꯏꯀꯥꯏꯕ ꯁꯥꯗꯨꯅ ꯅꯣꯡꯃ ꯅꯤꯅꯤ ꯑꯁꯦ ꯀꯔꯤꯃꯠꯇ ꯄꯥꯎꯈꯨꯝ ꯄꯤꯗꯦ꯫ ꯑꯗꯨꯒ ꯍꯨꯝꯅꯤ ꯁꯨꯕ ꯅꯨꯃꯤꯠꯇ ꯃꯃꯥꯟꯅꯕꯤꯗꯨꯗ ꯍꯥꯏꯔꯦ, "ꯍꯣꯏ, ꯑꯩ ꯌꯥꯔꯒꯦ꯫ ꯑꯗꯣ ꯑꯩꯅ ꯃꯉꯣꯟꯗ ꯌꯥꯔꯦ, ꯃꯥꯒ ꯑꯩꯒ ꯈꯪꯅꯔꯦ ꯅꯨꯡꯁꯤꯅꯔꯦ ꯍꯥꯏꯕꯁꯦ ꯅꯪꯅꯁꯨ ꯑꯇꯣꯞꯄ ꯏꯃꯥꯟꯅꯕꯤꯁꯤꯡꯗ ꯀꯔꯤꯃꯠꯇ ꯍꯥꯏꯗꯣꯛꯀꯅꯨꯀꯣ꯫" ꯃꯃꯥꯟꯅꯕꯤ ꯑꯗꯨꯁꯨ ꯉꯥꯟꯊꯣꯏꯅ ꯑꯗꯨꯝꯅ ꯍꯥꯏꯔꯕꯅꯤꯅ ꯌꯥꯔꯦ꯫ ꯃꯃꯥꯟꯅꯕꯤꯗꯨꯅ ꯈꯨꯝꯃꯤ, "ꯍꯣꯏ, ꯑꯩ ꯀꯅꯥꯃꯠꯇ ꯍꯥꯏꯗꯣꯛꯂꯣꯏꯌꯦ꯫" ꯑꯁꯨꯝꯅ ꯅꯨꯃꯤꯠꯇꯨꯒꯤ ꯃꯇꯨꯡꯗꯒꯤ ꯖꯤꯃꯤ ꯑꯃꯗꯤ ꯉꯥꯟꯊꯣꯏ ꯅꯧꯅ ꯈꯪꯅꯕ, ꯅꯨꯡꯁꯤꯅꯕ ꯍꯥꯏꯕꯗꯨ ꯁꯥꯈꯤ꯫ ꯖꯤꯃꯤꯁꯨ ꯇꯥꯟ ꯆꯥꯔꯦ ꯈꯟꯗꯨꯅ ꯃꯥꯒ ꯉꯥꯟꯊꯣꯏꯒ ꯅꯨꯡꯁꯤꯅꯩ ꯈꯪꯅꯩ ꯍꯥꯏꯕꯁꯦ ꯗꯤꯄꯛꯇ ꯍꯥꯏꯗꯣꯛꯂꯦ꯫ ꯗꯤꯄꯛ ꯄꯥꯎ ꯑꯗꯨ ꯇꯥꯕ ꯃꯇꯝꯗ ꯃꯥꯒꯤ ꯊꯃꯣꯏꯅꯨꯡꯗ ꯅꯨꯡꯉꯥꯏꯇꯕ ꯈꯖꯤꯛꯇꯪ ꯐꯥꯎꯋꯦ꯫ ꯐꯥꯎꯔꯕꯁꯨ ꯖꯤꯃꯤꯅ ꯍꯥꯏꯗꯣꯛꯂꯕꯅꯤꯅ ꯀꯔꯤ ꯎꯄꯥꯏ ꯂꯩ? ꯃꯥꯅ ꯑꯁꯥ ꯈꯔꯗꯤ ꯑꯗꯨꯝ ꯁꯥꯒꯠꯂꯝꯃꯤ꯫ ꯉꯥꯟꯊꯣꯏꯒꯤ ꯋꯥꯈꯜꯁꯨ ꯃꯇꯝ ꯈꯔ ꯈꯜꯂꯝꯕꯅꯤ꯫ ꯑꯗꯨꯕꯨ ꯍꯧꯖꯤꯛꯇꯤ ꯄꯨꯝꯅꯃꯛ ꯄꯨꯡꯆꯥꯏ ꯆꯥꯏꯔꯦ꯫ ꯖꯤꯃꯤꯅ ꯗꯤꯄꯛꯇ ꯑꯁꯨꯝꯅꯁꯨ ꯍꯥꯏꯈꯤ, "ꯏꯇꯥꯎ, ꯑꯩ ꯅꯉꯣꯟꯗ ꯀꯩꯅꯣꯝ ꯍꯥꯏꯒꯦ꯫ ꯑꯩꯒ ꯉꯥꯟꯊꯣꯏꯒ ꯈꯪꯅꯩ ꯅꯨꯡꯁꯤꯅꯩ ꯍꯥꯏꯕꯁꯦ ꯅꯪ ꯔꯣꯖꯤꯗꯗꯤ ꯍꯥꯏꯗꯣꯛꯀꯅꯨ꯫ ꯉꯁꯤ ꯐꯥꯎꯕ ꯃꯉꯣꯟꯗ ꯀꯔꯤꯃꯠꯇ ꯍꯥꯏꯗꯣꯛꯇꯕꯅꯤ, ꯈꯪꯍꯟꯗꯕꯅꯤ꯫ ꯑꯩꯅꯁꯨ ꯍꯥꯏꯗꯦ, ꯉꯥꯟꯊꯣꯏꯅꯁꯨ ꯍꯥꯏꯗꯕꯅꯤ꯫" ꯗꯤꯄꯛꯁꯨ ꯌꯥꯝꯅ ꯊꯥꯖꯅ ꯖꯤꯃꯤꯅ ꯍꯥꯏꯔꯤꯕ ꯋꯥꯗꯨ ꯌꯥꯈꯤ꯫ ꯑꯁꯨꯝꯅ ꯅꯨꯃꯤꯠꯇꯨꯒꯤ ꯃꯇꯨꯡꯗ ꯖꯤꯃꯤꯅ ꯉꯥꯟꯊꯣꯏꯒꯤ ꯃꯅꯥꯛꯇ ꯀꯔꯤꯒꯨꯝꯕ ꯊꯕꯛ ꯑꯃ ꯆꯠꯄ ꯇꯥꯔꯕ ꯅꯠꯇ꯭ꯔꯒ ꯃꯥꯒ ꯎꯅꯕ ꯆꯠꯄ ꯇꯥꯔꯕꯗꯤ ꯗꯤꯄꯛ ꯄꯨꯕ ꯍꯥꯏꯕꯁꯤꯗꯤ ꯑꯗꯨꯝ ꯁꯣꯏꯗ꯭ꯔꯕꯅꯤ꯫ ꯗꯤꯄꯛꯁꯨ ꯖꯤꯃꯤꯒ ꯌꯥꯝꯅ ꯇꯣꯏꯅ ꯊꯕꯛ ꯆꯠꯃꯤꯟꯅꯈꯤ꯫ ꯑꯇꯣꯞꯄ ꯉꯥꯟꯊꯣꯏꯒꯤ ꯃꯃꯥꯟꯅꯕꯤ ꯌꯥꯝꯅ ꯂꯩꯕ ꯀꯥꯟꯗꯗꯤ ꯖꯤꯃꯤ ꯑꯃꯗꯤ ꯉꯥꯟꯊꯣꯏ ꯌꯥꯝꯅ ꯆꯝꯅ ꯇꯤꯟꯅꯕ ꯁꯥꯏ꯫ ꯑꯗꯨꯒ ꯃꯈꯣꯏ ꯃꯁꯦꯟ ꯈꯠꯅꯕ ꯃꯔꯩ ꯌꯦꯠꯅꯕꯁꯨ ꯑꯗꯨꯝ ꯌꯥꯎꯏ꯫ ꯃꯤꯒꯤ ꯃꯥꯡꯗꯅ ꯁꯛꯂꯣꯟ ꯑꯃꯅꯤ, ꯑꯗꯨꯒ ꯅꯨꯡꯗꯅ ꯁꯛꯂꯣꯟ ꯑꯃꯅꯤ꯫ ꯑꯁꯤꯗ ꯈꯪꯂꯤꯕ ꯍꯥꯏꯕꯕꯨ ꯉꯥꯟꯊꯣꯏꯒꯤꯅ ꯃꯃꯥꯟꯅꯕꯤ ꯑꯃꯈꯛꯇꯅꯤ, ꯑꯗꯨꯒ ꯖꯤꯃꯤꯒꯤꯅ ꯗꯤꯄꯛꯇꯅꯤ꯫ ꯑꯁꯨꯝꯅ ꯃꯇꯝ ꯀꯌꯥ ꯀꯌꯥ ꯅꯣꯡꯃ ꯅꯣꯡꯃꯒꯤ ꯑꯁꯨꯝ ꯑꯁꯨꯝ ꯍꯧꯈꯤ꯫ ꯈꯪꯅꯕ ꯅꯨꯡꯁꯤꯅꯕ ꯍꯥꯏꯕꯁꯤꯗꯤ ꯅꯣꯡꯃꯇꯪ ꯑꯣꯏꯔꯕꯁꯨ ꯈꯠꯅꯕ ꯁꯥꯎꯅꯕ, ꯃꯔꯩ ꯌꯦꯠꯅꯕ ꯍꯥꯏꯕꯁꯤꯗꯤ ꯑꯗꯨꯝ ꯁꯣꯏꯗ꯭ꯔꯕꯅꯤ꯫ ꯉꯥꯟꯊꯣꯏ ꯑꯃꯗꯤ ꯖꯤꯃꯤ ꯀꯔꯤꯒꯨꯝꯕ ꯃꯇꯝꯗ ꯑꯃꯅ ꯑꯃꯕꯨ ꯊꯥꯖꯅꯗꯕ ꯐꯥꯎꯅꯔꯛꯄꯗꯒꯤ ꯃꯔꯩ ꯌꯦꯠꯅꯕ ꯈꯠꯅꯕꯁꯦ ꯑꯗꯨꯝ ꯊꯣꯛꯑꯦ꯫ ꯖꯤꯃꯤꯅ ꯊꯕꯛ ꯆꯤꯟꯕꯒꯤ ꯐꯣꯟ ꯈꯔ ꯇꯣꯏꯅ ꯄꯥꯏꯗꯕ ꯃꯇꯝꯗ ꯉꯥꯟꯊꯣꯏꯅ ꯖꯤꯃꯤꯕꯨ ꯌꯥꯝꯅ ꯈꯝꯕꯟꯖꯕꯅꯦ꯫ ꯅꯪꯅ ꯐꯣꯟ ꯄꯥꯏꯗ꯭ꯔꯤꯕꯗꯣ ꯑꯇꯣꯞꯄ ꯅꯨꯄꯤ ꯈꯪꯅꯔꯝꯒꯅꯤ, ꯑꯇꯣꯞꯄ ꯅꯨꯄꯤꯒ ꯂꯣꯟꯅ ꯋꯥꯔꯤ ꯁꯥꯔꯝꯒꯅꯤ" ꯍꯥꯏꯗꯨꯅ ꯉꯥꯟꯊꯣꯏꯅ ꯉꯥꯡꯉꯤ꯫ ꯖꯤꯃꯤꯗꯤ ꯃꯥꯒꯤ ꯑꯁꯦꯡꯕ ꯀꯌꯥꯗꯣ ꯄꯨꯟꯅ ꯇꯝꯖꯩ꯫ ꯑꯗꯨꯕꯨ ꯂꯝ ꯌꯥꯝꯅ ꯂꯥꯞꯅꯕꯅ ꯉꯥꯟꯊꯣꯏꯅ ꯊꯥꯖꯕ ꯉꯝꯗꯦ꯫ ꯊꯥꯖꯕ ꯉꯝꯗꯕꯗꯨꯅ ꯑꯀꯟꯕ ꯋꯥ ꯀꯌꯥ ꯑꯃꯗꯤ ꯖꯤꯃꯤꯗ ꯍꯥꯏꯔꯛꯈꯤ꯫ ꯉꯥꯟꯊꯣꯏꯅ ꯑꯗꯨꯝꯅ ꯈꯝꯕꯟꯖꯕ, ꯃꯉꯣꯟꯗ ꯋꯥ ꯑꯀꯟꯕ ꯀꯌꯥ ꯑꯃ ꯍꯥꯏꯔꯛꯄꯗ ꯖꯤꯃꯤꯗꯤ ꯁꯥꯎꯕ ꯅꯠꯇꯦ, ꯊꯣꯏꯅ ꯍꯦꯟꯅ ꯑꯗꯨꯝ ꯅꯨꯡꯁꯤꯕ ꯐꯥꯎꯕꯅꯦ꯫ ꯖꯤꯃꯤꯅ ꯈꯨꯝꯂꯛꯈꯤ, "ꯉꯥꯟꯊꯣꯏ, ꯑꯩ ꯑꯣꯏꯗꯕ ꯇꯧꯗꯦ, ꯑꯣꯏꯗꯕ ꯉꯥꯡꯗꯦ꯫ ꯅꯪꯅ ꯌꯥꯝꯅ ꯊꯥꯖꯗ꯭ꯔꯒ ꯑꯩꯒꯤ ꯃꯔꯝꯗꯗꯤ ꯗꯤꯄꯛ ꯂꯣꯏꯅ ꯈꯪꯕꯅꯦ꯫ ꯗꯤꯄꯛꯇ ꯍꯪꯉꯨ, ꯑꯗꯨꯒ ꯑꯩꯅ ꯀꯔꯤ ꯀꯔꯤ ꯇꯧꯏ, ꯑꯩꯅ ꯀꯗꯥꯏ ꯆꯠꯂꯤ ꯍꯥꯏꯕꯗꯣ ꯃꯥꯅ ꯄꯨꯟꯅ ꯍꯥꯏꯔꯛꯀꯅꯤ꯫" ꯉꯥꯟꯊꯣꯏꯅ ꯈꯨꯝꯃꯦ, "ꯌꯥꯔꯦ ꯏꯕꯨꯡꯉꯣ, ꯑꯣꯏꯗꯕ ꯉꯥꯡꯒꯅꯨ꯫ ꯅꯈꯣꯏ ꯑꯅꯤꯗꯤ ꯅꯃꯥꯟꯅꯕꯅꯦ꯫ ꯅꯈꯣꯏ ꯑꯅꯤ ꯃꯥꯟꯅꯕꯕꯨ ꯀꯅꯥꯅ ꯈꯪꯒꯅꯤ? ꯑꯗꯨꯕꯨꯗꯤ ꯇꯧꯖꯧ꯫ ꯅꯪꯅ ꯉꯥꯎꯅꯤꯡꯕ ꯉꯥꯎꯕ, ꯀꯣꯏꯅꯤꯡꯕ ꯀꯣꯏꯕ ꯃꯇꯝꯗ ꯑꯩꯅ ꯀꯩꯁꯨꯝ ꯊꯤꯡꯂꯣꯏ꯫ ꯊꯤꯡꯕꯒꯤ ꯍꯛꯁꯨ ꯂꯩꯇꯦ꯫ ꯑꯗꯨꯕꯨ ꯑꯩ ꯋꯥ ꯑꯃꯗꯤ ꯍꯥꯏꯒꯦ꯫ ꯅꯪꯒꯤ ꯄꯨꯟꯁꯤꯗ ꯅꯨꯄꯤ ꯃꯈꯜ ꯃꯈꯜꯗꯤ ꯑꯗꯨꯝ ꯊꯦꯡꯅꯒꯅꯤ꯫ ꯑꯗꯨꯕꯨ ꯍꯌꯦꯡ ꯃꯇꯝ ꯑꯃꯗ ꯑꯩꯒ ꯃꯈꯣꯏꯒ ꯀꯅꯥꯅ ꯍꯦꯟꯅ ꯊꯃꯣꯏ ꯁꯦꯡꯉꯤ ꯍꯥꯏꯕꯗꯣ ꯅꯪꯁꯨ ꯁꯣꯏꯗꯅ ꯈꯜꯂꯛꯀꯅꯤ꯫" ꯖꯤꯃꯤꯅ ꯈꯨꯝꯃꯤ, "ꯉꯥꯟꯊꯣꯏ, ꯑꯩ ꯑꯁꯦꯡꯕꯅꯤ꯫ ꯑꯩ ꯑꯣꯏꯗꯕ ꯀꯔꯤꯃꯠꯇ ꯇꯧꯗꯦꯕ꯫ ꯄꯥꯏꯌꯨꯀꯣ, ꯑꯩ ꯗꯤꯄꯛꯇ ꯐꯣꯟ ꯇꯧꯒꯦ꯫" ꯑꯁꯨꯝꯅ ꯍꯥꯏꯔꯒ ꯖꯤꯃꯤꯅ ꯗꯤꯄꯛꯇ ꯐꯣꯟ ꯇꯧꯔꯝꯃꯤ꯫ ꯑꯗꯨꯒ ꯍꯧꯖꯤꯛꯇꯤ ꯃꯈꯣꯏ ꯑꯍꯨꯝ ꯄꯨꯟꯅ ꯀꯟꯐꯔꯦꯟꯁ ꯄꯤꯅꯔꯒ ꯋꯥꯔꯤ ꯁꯥꯕ ꯍꯧꯔꯛꯈꯤ꯫ ꯗꯤꯄꯛꯁꯨ ꯅꯨꯃꯤꯠꯇꯨꯅ ꯑꯍꯥꯟꯕꯅꯤ ꯉꯥꯟꯊꯣꯏ ꯃꯈꯣꯏ ꯄꯨꯟꯅ ꯋꯥꯔꯤ ꯁꯥꯟꯅꯕ ꯐꯪꯕꯁꯦ꯫ ꯖꯤꯃꯤꯅ ꯗꯤꯄꯛꯇ ꯍꯪꯉꯦ, "ꯗꯤꯄꯛ, ꯉꯥꯟꯊꯣꯏ ꯌꯥꯎꯕꯅꯦ꯫ ꯑꯗꯣ ꯉꯥꯟꯊꯣꯏꯁꯦ ꯑꯩꯕꯨ ꯌꯥꯝꯅ ꯊꯥꯖꯗ꯭ꯔꯦ꯫ ꯑꯩꯒꯤ ꯃꯔꯝꯗ ꯑꯃꯨꯛꯇ ꯍꯥꯏꯈꯣꯅꯦ꯫" ꯗꯤꯄꯛꯅ ꯈꯨꯝꯃꯦ, "ꯉꯥꯟꯊꯣꯏ, ꯑꯩꯈꯣꯏ ꯃꯔꯨꯞ ꯖꯤꯃꯤꯗꯤ ꯌꯥꯝꯅ ꯆꯝꯕꯅꯦ, ꯌꯥꯝꯅꯁꯨ ꯐꯕꯅꯦ꯫ ꯅꯪꯅ ꯈꯜꯂꯤꯕ ꯋꯥꯈꯜꯁꯤꯡꯗꯣ ꯄꯨꯟꯅ ꯂꯥꯜꯂꯦ꯫ ꯃꯥꯗꯤ ꯊꯕꯛꯁꯨ ꯌꯥꯝꯅ ꯀꯟꯕꯅꯦ꯫ ꯊꯥꯖꯗꯕ ꯇꯧꯕꯤꯅꯨꯀꯣ꯫ ꯅꯪ ꯍꯌꯦꯡ ꯀꯣꯟꯅ ꯄꯥꯞ ꯄꯨꯖꯅꯤ꯫" ꯉꯥꯟꯊꯣꯏꯅ ꯈꯨꯝꯃꯦ, "ꯌꯥꯔꯦ ꯏꯕꯨꯡꯉꯣ, ꯅꯈꯣꯏ ꯃꯁꯦꯟ ꯃꯥꯟꯅꯔꯤꯗꯣ ꯑꯩ ꯂꯣꯏꯅ ꯈꯪꯉꯦ꯫ ꯇꯧꯖꯧ, ꯇꯧꯖꯧ꯫ ꯑꯩꯈꯣꯏꯗꯤ ꯑꯄꯪꯕ ꯅꯨꯄꯤꯅꯤ, ꯑꯗꯨꯅ ꯀꯔꯤꯃꯠꯇ ꯍꯥꯏꯖꯔꯣꯏ꯫" ꯗꯤꯄꯛꯅ ꯈꯨꯝꯃꯦ, "ꯑꯁꯦꯡꯕꯅꯦ, ꯐꯥꯒꯤ ꯅꯠꯇꯕꯅꯦ꯫ ꯖꯤꯃꯤꯁꯦ ꯑꯣꯏꯗꯕ ꯇꯧꯗꯦ, ꯑꯗꯨꯒ ꯑꯣꯏꯗꯕ ꯇꯧꯕꯁꯨ ꯌꯥꯔꯣꯏ꯫ ꯑꯩ ꯂꯩꯔꯤ, ꯑꯩꯅ ꯄꯨꯟꯅ ꯍꯥꯏꯗꯣꯛꯀꯅꯤ꯫" ꯑꯁꯨꯝꯅ ꯅꯨꯃꯤꯠ ꯑꯗꯣ ꯃꯇꯝ ꯌꯥꯝꯅ ꯀꯨꯏꯅ ꯃꯈꯣꯏ ꯑꯍꯨꯝ ꯋꯥꯔꯤ ꯁꯥꯟꯅꯈꯤ꯫ ꯋꯥꯔꯤ ꯁꯥꯟꯅꯕ ꯂꯣꯏꯔꯝꯗꯥꯏꯗ ꯖꯤꯃꯤꯅ ꯉꯥꯟꯊꯣꯏꯗ ꯑꯁꯨꯝꯅ ꯍꯥꯏꯔꯛꯈꯤ, "ꯉꯥꯟꯊꯣꯏ, ꯅꯪꯅ ꯑꯩꯕꯨ ꯊꯥꯖꯗꯦ ꯍꯥꯏꯕꯁꯦ ꯑꯩꯁꯨ ꯈꯪꯉꯦ꯫ ꯑꯗꯨꯕꯨ ꯑꯩꯗꯤ ꯀꯔꯤꯃꯠꯇ ꯁꯥꯎꯔꯣꯏ, ꯑꯣꯏꯗꯕ ꯇꯧꯗꯕꯅꯤꯅ꯫ ꯅꯪꯅ ꯑꯩꯒꯤ ꯃꯔꯝꯗ ꯑꯁꯣꯏꯕ ꯑꯔꯥꯟꯕꯁꯤꯡ ꯑꯗꯣ ꯐꯥꯕ ꯉꯝꯕ꯭ꯔꯥ ꯌꯦꯡꯉꯨ꯫ ꯉꯝꯁꯨ ꯉꯝꯂꯣꯏ꯫ ꯑꯗꯨꯒ ꯅꯪꯅ ꯇꯧꯕ ꯑꯔꯣꯟꯕ ꯊꯕꯛꯇꯤ ꯑꯩꯅ ꯄꯨꯟꯅ ꯐꯥꯕ ꯉꯝꯒꯅꯤ꯫" ꯋꯥꯍꯩꯁꯤ ꯍꯥꯏꯅꯔꯛꯄꯗꯒꯤ ꯖꯤꯃꯤ ꯑꯃꯗꯤ ꯉꯥꯟꯊꯣꯏ ꯃꯔꯩ ꯌꯦꯠꯅꯕ ꯍꯧꯔꯛꯂꯦ꯫ ꯉꯥꯟꯊꯣꯏꯅꯁꯨ ꯍꯥꯏꯔꯦ, "ꯐꯔꯦꯅꯦ, ꯑꯗꯨꯗꯤ ꯌꯦꯡꯅꯕ ꯇꯥꯔꯦꯗꯅ꯫ ꯑꯩꯅ ꯀꯔꯤ ꯑꯔꯣꯟꯕ ꯊꯕꯛ ꯇꯧꯏ ꯍꯥꯏꯕꯗꯣ ꯅꯪꯁꯨ ꯂꯣꯟꯅ ꯊꯤꯒꯠꯂꯣ, ꯑꯗꯨꯒ ꯅꯪꯒꯤ ꯑꯔꯣꯟꯕ ꯊꯕꯛꯁꯨ ꯑꯩꯅ ꯊꯤꯒꯠꯀꯅꯤ꯫" ꯑꯁꯨꯝꯅ ꯋꯥꯔꯤ ꯀꯌꯥ ꯑꯃ ꯁꯥꯟꯅꯔꯕꯒꯤ ꯇꯨꯡꯗꯗꯤ ꯀꯣꯟꯅꯊꯪꯗ ꯃꯈꯣꯏ ꯐꯣꯟ ꯊꯝꯅꯈ꯭ꯔꯦ꯫ ꯐꯣꯟ ꯊꯝꯈ꯭ꯔꯕ ꯇꯨꯡꯗ ꯃꯊꯪꯒꯤ ꯅꯨꯃꯤꯠ ꯑꯃꯒꯤ ꯅꯨꯃꯤꯠ ꯌꯨꯡꯕ ꯃꯇꯝꯅꯤ꯫ ꯃꯇꯝ ꯑꯗꯨꯗ ꯗꯤꯄꯛ ꯖꯤꯃꯤꯒꯤ ꯌꯨꯝ ꯇꯝꯅ ꯂꯥꯛꯈꯤ꯫ ꯖꯤꯃꯤꯗꯤ ꯊꯕꯛ ꯆꯠꯂꯨꯕꯒꯤ ꯋꯥꯕꯗꯨꯅ ꯅꯨꯡꯉꯥꯏꯅ ꯇꯨꯝꯂꯤ꯫ ꯖꯤꯃꯤꯅ ꯇꯨꯝꯂꯤꯉꯩ ꯗꯤꯄꯛꯅ ꯃꯥꯒꯤ ꯃꯅꯥꯛꯇ ꯐꯝꯂꯒ ꯖꯤꯃꯤꯕꯨ ꯀꯧꯗꯨꯅ ꯂꯦꯡꯍꯜꯂꯦ꯫ ꯑꯗꯨꯕꯨ ꯖꯤꯃꯤꯗꯤ ꯅꯤꯡꯉꯥꯏꯗꯅ ꯇꯨꯝꯂꯤ꯫ ꯗꯤꯄꯛꯅ ꯐꯅ ꯂꯦꯡꯍꯜꯂꯕꯁꯨ ꯀꯔꯤꯃꯠꯇ ꯈꯨꯝꯂꯛꯈꯤꯕ ꯅꯠꯇꯦ꯫ ꯃꯇꯝ ꯑꯗꯨꯗ ꯖꯤꯃꯤꯒꯤ ꯃꯣꯟ ꯃꯌꯥꯗ ꯊꯝꯂꯤꯕ ꯐꯣꯟ ꯑꯗꯨꯕꯨ ꯗꯤꯄꯛꯅ ꯄꯥꯏꯈꯠꯂꯦ꯫ ꯑꯗꯨꯒ ꯃꯥꯒꯤ ꯐꯣꯟꯗꯒꯤ ꯉꯥꯟꯊꯣꯏꯒꯤ ꯅꯝꯕꯔ ꯑꯗꯣ ꯗꯤꯄꯛꯅ ꯂꯣꯟꯅ ꯂꯧꯈꯤ꯫ ꯗꯤꯄꯛ ꯍꯧꯖꯤꯛꯇꯤ ꯀꯔꯤꯃꯠꯇ ꯍꯥꯏꯔꯝꯗꯅ ꯌꯥꯝꯅ ꯊꯨꯅ ꯌꯨꯝ ꯇꯝꯅ ꯆꯠꯈꯤ꯫ ꯑꯗꯨꯒ ꯌꯨꯝ ꯍꯦꯛ ꯌꯧꯕꯒ ꯉꯥꯟꯊꯣꯏꯒꯤ ꯅꯝꯕꯔꯗ ꯗꯤꯄꯛꯅ ꯐꯣꯟ ꯇꯧꯁꯤꯜꯂꯤ꯫ ꯉꯥꯟꯊꯣꯏꯁꯨ ꯅꯝꯕꯔꯗꯨ ꯀꯅꯥꯒꯤꯅꯣ ꯈꯪꯗꯕꯅ ꯐꯣꯟꯗꯨ ꯄꯥꯏꯈꯠꯂꯦ꯫ ꯐꯣꯟꯗꯨ ꯄꯥꯏꯈꯠꯂꯛꯄ ꯃꯇꯝꯗ ꯗꯤꯄꯛꯅ ꯑꯁꯨꯝꯅ ꯍꯥꯏꯔꯛꯈꯤ, "ꯉꯥꯟꯊꯣꯏ, ꯑꯩ ꯗꯤꯄꯛꯅꯦ꯫ ꯖꯤꯃꯤꯒꯤ ꯃꯔꯝꯗ ꯑꯩ ꯅꯉꯣꯟꯗ ꯄꯥꯎ ꯈꯔ ꯇꯝꯒꯦ ꯍꯥꯏꯗꯨꯅ ꯑꯩꯅ ꯐꯣꯟ ꯇꯧꯔꯛꯄꯅꯦ꯫" ꯋꯥꯗꯨ ꯍꯥꯏꯔꯛꯄꯗ ꯉꯥꯟꯊꯣꯏꯁꯨ ꯌꯥꯝꯅ ꯈꯣꯏꯔꯥꯡꯅ ꯗꯤꯄꯛꯇ ꯍꯪꯉꯤ, "ꯍꯥ? ꯀꯔꯝꯕ ꯄꯥꯎ? ꯑꯃꯨꯛꯇ ꯍꯥꯏꯔꯛꯎꯅꯦ꯫" ꯗꯤꯄꯛꯅ ꯈꯨꯝꯃꯦ, "ꯑꯗꯣ ꯑꯩꯅ ꯁꯨꯝꯅ ꯍꯥꯏꯔꯛꯏ, ꯑꯩꯅ ꯁꯨꯝꯅ ꯇꯝꯃꯦ ꯍꯥꯏꯗꯨꯅꯗꯤ ꯅꯪ ꯖꯤꯃꯤꯗ ꯍꯥꯏꯒꯅꯨꯀꯣ꯫ ꯌꯥꯝꯅ ꯂꯣꯟꯅ ꯅꯪꯅ ꯊꯤꯒꯠꯆꯕ ꯁꯥꯔꯒ ꯍꯥꯏꯌꯣꯕ꯫" ꯉꯥꯟꯊꯣꯏꯅ ꯈꯨꯝꯃꯦ, "ꯍꯣꯏ, ꯍꯥꯏꯔꯣꯏꯕ꯫ ꯀꯔꯤ ꯋꯥꯅꯣ ꯇꯝꯂꯛꯑꯣ꯫" ꯃꯌꯥꯝꯕꯨ ꯑꯔꯣꯏꯕꯗ ꯑꯃꯨꯛ ꯍꯟꯅ ꯈꯨꯔꯨꯝꯖꯔꯤ꯫ ꯃꯊꯪꯒꯤ ꯇꯥꯡꯀꯛꯇ ꯋꯥꯔꯤꯁꯤꯅ ꯀꯔꯤ ꯊꯣꯛꯂꯛꯀꯕ ꯍꯥꯏꯕꯗꯣ ꯃꯌꯥꯝ ꯄꯨꯟꯅ ꯉꯥꯏꯃꯤꯟꯅꯔꯁꯤ꯫